ꯃꯌꯥꯝ, ꯑꯩꯈꯣꯏ ꯍꯧꯖꯤꯛꯁꯦ ꯄꯨꯖꯥ ꯀꯣꯏꯕ ꯊꯣꯛꯂꯦ꯫ ꯑꯗꯣ ꯑꯁꯤꯒꯤ ꯄꯟꯗꯥꯜꯁꯦ ꯌꯥꯝꯅ ꯐꯖꯩ꯫ ꯎꯕꯗ ꯃꯤꯁꯨ ꯌꯥꯝꯅ ꯇꯤꯜꯂꯝꯃꯦ ꯑꯩꯈꯣꯏꯅ ꯆꯠꯄ ꯃꯇꯝꯗ꯫ ꯏꯁꯩꯁꯨ ꯖꯒꯣꯏꯁꯨ ꯁꯥꯕꯒꯤ ꯀꯟꯅ ꯄ꯭ꯔꯣꯒ꯭ꯔꯥꯝꯁꯨ ꯇꯧꯔꯝꯃꯦ꯫ ꯑꯗꯣ ꯃꯐꯝꯁꯦ ꯌꯥꯝꯅ ꯐꯖꯩ, ꯃꯤꯁꯨ ꯌꯥꯝꯅ ꯇꯤꯟ ꯈꯣꯟꯅ ꯇꯧꯔꯝꯃꯦ꯫ ꯑꯗꯣ ꯑꯩꯈꯣꯏꯁꯦ ꯍꯧꯖꯤꯛ ꯃꯅꯨꯡꯗ ꯆꯪꯒꯦ ꯇꯧꯔꯤꯅꯤ꯫ ꯃꯌꯥꯝ, ꯑꯩꯈꯣꯏ ꯄꯨꯖꯥꯒꯤ ꯃꯐꯝꯗ ꯇꯧꯔꯦ꯫ ꯑꯗꯣ ꯌꯦꯡꯕ ꯂꯥꯛꯏ ꯃꯤꯁꯦ ꯃꯌꯥꯝ ꯑꯃ ꯇꯤꯜꯂꯤ꯫ ꯃꯌꯥꯝ, ꯑꯩꯈꯣꯏ ꯍꯧꯖꯤꯛꯁꯦ ꯑꯇꯣꯞꯄ ꯃꯐꯝ ꯑꯃꯗ ꯑꯃꯨꯛ ꯄꯨꯖꯥ ꯌꯦꯡꯕ ꯆꯠꯂꯤꯅꯤ꯫ ꯑꯗꯣ ꯑꯩꯈꯣꯏꯅ ꯆꯠꯂꯤꯕ ꯂꯝꯕꯦꯟꯁꯤꯗ ꯃꯣꯏꯅ ꯗꯦꯀꯣꯔꯦꯁꯟ ꯇꯧꯔꯤꯕ ꯈꯣꯠꯂꯤꯕꯁꯦ ꯀꯔꯤ ꯍꯥꯏꯅꯤ, ꯃꯌꯥꯝ, ꯌꯥꯝꯅ ꯐꯖꯔꯦ, ꯍꯥꯏꯅꯤꯡꯉꯥꯏ ꯂꯩꯇꯅ ꯃꯣꯏꯅ ꯇꯧꯔꯤꯕ ꯈꯣꯠꯂꯤꯕꯁꯦ꯫ ꯑꯗꯨꯒ ꯃꯤꯁꯨ ꯌꯥꯝꯅ ꯇꯤꯜꯂꯦ ꯑꯁꯤꯒꯤ ꯃꯐꯝꯁꯤꯗ꯫ ꯑꯗꯣ ꯎꯕꯗ ꯐꯖꯔꯦꯕ, ꯍꯥꯏꯅꯤꯡꯉꯥꯏ ꯂꯩꯇꯅ꯫ ꯑꯗꯣ ꯃꯌꯥꯝ, ꯑꯩꯈꯣꯏ ꯍꯧꯖꯤꯛꯁꯦ ꯑꯇꯣꯞꯄ ꯗꯨꯔꯒꯥ ꯂꯥꯠꯐꯝ ꯑꯃꯗ ꯑꯃꯨꯛ ꯌꯧꯔꯦ꯫ ꯑꯗꯣ ꯑꯁꯤꯒꯤ ꯃꯐꯝꯁꯤꯁꯨ ꯌꯥꯝ ꯐꯖꯩ, ꯃꯤꯁꯨ ꯌꯥꯝꯅ ꯇꯤꯜꯂꯤ꯫ ꯑꯗꯨꯒ ꯃꯦꯂꯥꯁꯨ ꯀꯥꯔꯤꯑꯕ꯫ ꯑꯗꯣ ꯑꯁꯤꯒꯤ ꯗꯨꯔꯒꯥꯁꯤꯁꯨ ꯌꯥꯝꯅ ꯐꯖꯔꯦ꯫ ꯃꯣꯏꯅ ꯇꯧꯔꯤꯕ ꯗꯤꯖꯥꯏꯟꯒꯁꯦ, ꯁꯦꯝꯃꯤꯒꯁꯦ꯫ ꯆꯠꯂꯣ, ꯌꯦꯡꯉꯣ꯫ ꯃꯌꯥꯝ, ꯑꯩꯈꯣꯏ ꯍꯧꯖꯤꯛ ꯗꯤꯘꯂꯤ ꯄꯨꯈ꯭ꯔꯤ ꯃꯅꯥꯛꯇ ꯂꯥꯛꯏ꯫ ꯑꯗꯨꯒ ꯁꯤꯗ ꯃꯦꯂꯥ ꯀꯥꯔꯤ꯫ ꯑꯗꯣ ꯌꯦꯡꯒꯦ꯫ ꯑꯗꯣ ꯃꯌꯥꯝ, ꯑꯩꯈꯣꯏ ꯍꯧꯖꯤꯛꯁꯦ ꯑꯥꯏꯁ ꯀ꯭ꯔꯤꯝꯁꯦ ꯌꯣꯟꯕ ꯎꯕꯁꯤꯗ ꯆꯥꯈꯤꯒꯦ ꯍꯥꯏꯅ ꯂꯧꯔꯦ꯫ ꯃꯌꯥꯝ, ꯑꯁꯤꯈꯩꯁꯤꯒ ꯃꯦꯂꯥꯅꯤꯅ ꯄꯣꯠꯆꯩ, ꯑꯉꯥꯡꯒꯤ ꯄꯣꯠꯆꯩ ꯃꯌꯥꯝ ꯑꯃꯁꯨ ꯌꯣꯜꯂꯦ, ꯕꯦꯂꯨꯟꯒꯁꯨ ꯃꯌꯥꯝ ꯑꯃ ꯌꯣꯜꯂꯦ꯫ ꯑꯗꯣ ꯑꯩꯈꯣꯏꯁꯨ ꯏꯆꯥꯅꯨꯄꯥꯒꯤ ꯀꯟꯅ ꯀꯔꯝꯕ ꯂꯧꯁꯤꯒꯦ ꯍꯥꯏꯅ ꯈꯜꯂꯝꯕꯅꯤ꯫ ꯑꯁꯤ ꯐꯖꯩꯀꯣ? ꯑꯁꯤꯒꯤꯁꯦ, ꯄꯥꯝꯕꯤꯁꯦ꯫ ꯑꯗꯣ ꯃꯌꯥꯝ, ꯑꯩꯈꯣꯏ ꯍꯧꯖꯤꯛꯁꯦ ꯑꯁꯤꯒꯤ ꯄꯥꯝꯕꯤꯁꯤꯗ ꯂꯥꯏꯠ ꯊꯥꯜꯂꯤꯁꯦ ꯐꯖꯩ ꯍꯥꯏꯅ ꯑꯩꯈꯣꯏ ꯃꯌꯥꯝꯁꯦ ꯐꯣꯇꯣ ꯚꯤꯗꯤꯑꯣ ꯀꯥꯞꯅꯔꯦ ꯃꯤꯁꯤꯡꯁꯤꯁꯨ꯫ ꯃꯌꯥꯝ, ꯑꯁꯤꯒꯤ ꯂꯝꯕꯤꯁꯤꯗ ꯄꯥꯝꯕꯤ ꯄꯨꯝꯅꯃꯛꯇ ꯂꯥꯏꯠ ꯃꯆꯥ ꯃꯆꯥ ꯊꯥꯜꯂꯒ ꯑꯁꯨꯃꯥꯏꯅ ꯄꯨꯖꯥꯒꯤ ꯗꯦꯀꯣꯔꯦꯁꯟ ꯇꯧꯔꯦ꯫ ꯑꯁꯤꯁꯨ ꯌꯥꯝꯅ ꯐꯖꯩ꯫ ꯑꯗꯣ ꯃꯌꯥꯝ, ꯑꯩꯈꯣꯏ ꯍꯧꯖꯤꯛꯁꯦ ꯃꯇꯝꯁꯦ ꯊꯦꯡꯖꯤꯜꯂꯛꯑꯦ, ꯑꯗꯨꯅ ꯀꯩꯅꯣꯝꯃ ꯑꯃ ꯆꯥꯈꯤꯒꯦ ꯍꯥꯏꯅ ꯍꯣꯇꯦꯜꯗ ꯑꯣꯏꯅ ꯆꯪꯉꯦ꯫ ꯑꯗꯣ ꯏꯆꯥꯅꯨꯄꯥꯁꯨ ꯀꯟꯅ ꯁꯥꯟꯅꯔꯤ, ꯑꯗꯨꯒ ꯃꯅꯥꯛꯇ ꯅꯨꯄꯤ ꯃꯆꯥ ꯑꯃꯁꯨ ꯀꯟꯅ ꯃꯣꯏ ꯐꯦꯃꯤꯂꯤ ꯇꯧꯅ ꯂꯥꯛꯑꯦ, ꯑꯗꯨꯅ ꯃꯣꯏ ꯑꯅꯤꯁꯦ ꯀꯟꯅ ꯁꯥꯟꯅꯔꯤ꯫ ꯃꯌꯥꯝ, ꯑꯩꯈꯣꯏ ꯕꯔꯒꯔꯒ ꯖꯨꯁꯀ ꯑꯗꯒꯤ ꯑꯂꯨ ꯐ꯭ꯔꯥꯏꯒ ꯁꯨꯃꯥꯏꯅ ꯇꯧꯔ ꯑꯗꯨꯝ ꯆꯥꯔꯦ꯫ ꯑꯗꯣ ꯏꯟꯖꯥꯡꯁꯨ ꯆꯥꯗꯅꯕꯒꯤ ꯑꯁꯨꯃꯥꯏꯅ ꯑꯆꯝꯕꯁꯦ ꯑꯣꯏꯅ ꯂꯧꯔꯦ꯫ ꯑꯗꯨꯒ ꯃꯌꯥꯝ ꯑꯩꯈꯣꯏ ꯂꯥꯏꯒꯤ ꯄ꯭ꯔꯁꯥꯗ ꯄꯤꯔꯛꯑꯦꯅ ꯈꯦꯆ꯭ꯔꯤ ꯑꯣꯏꯅ ꯆꯥꯔꯦ ꯌꯨꯝꯗꯒꯤ꯫ ꯑꯗꯨꯅ ꯍꯧꯖꯤꯛꯁꯦ ꯑꯗꯨꯝ ꯂꯥꯏꯠ ꯑꯣꯏꯕ ꯄꯣꯠ ꯆꯩ ꯆꯥꯔꯤꯅꯦꯕ, ꯍꯦꯚꯤ ꯑꯣꯏꯕ ꯄꯣꯠ ꯆꯩ ꯆꯥꯗ꯭ꯔꯦ꯫ ꯃꯌꯥꯝ ꯑꯩꯈꯣꯏ ꯍꯧꯖꯤꯛꯁꯦ ꯑꯇꯣꯞꯄ ꯗꯨꯔꯒꯥ ꯂꯥꯠꯐꯝ ꯑꯃꯗ ꯑꯃꯨꯛ ꯂꯥꯛꯑꯦ꯫ ꯑꯗꯣ ꯑꯁꯤꯒꯤ ꯗꯨꯔꯒꯥ ꯂꯥꯠꯐꯝꯁꯦ ꯌꯥꯝꯅ ꯐꯖꯩ꯫ ꯃꯥꯒꯤ ꯄꯟꯗꯥꯜ ꯈꯜꯂꯤꯕ ꯈꯣꯠꯂꯤꯕ, ꯂꯩꯒ ꯊꯦꯠꯂꯤꯁꯦ, ꯅꯨꯃꯤꯠꯀꯤꯒ ꯁꯨꯃꯥꯏꯅ ꯌꯦꯛ ꯈꯣꯠꯇꯅ ꯇꯧꯔꯤꯕꯁꯦ ꯌꯥꯝꯅ ꯐꯖꯔꯦ꯫ ꯑꯗꯣ ꯍꯧꯖꯤꯛꯄꯨꯗꯤ ꯃꯤ ꯌꯥꯝꯅ ꯇꯤꯟꯗꯔꯦ꯫ ꯑꯁꯦ ꯃꯇꯝꯁꯦ ꯊꯦꯡꯖꯜꯂꯛꯑꯦ, ꯑꯗꯨꯅ ꯃꯤꯁꯦ ꯌꯥꯝꯅ ꯇꯤꯟꯗꯔꯦ, ꯈꯔ ꯋꯥꯠꯈꯠꯂꯦ꯫ ꯃꯌꯥꯝ ꯑꯩꯈꯣꯏꯅ ꯗꯨꯔꯒꯥ ꯈꯨꯔꯨꯝꯕ ꯃꯅꯨꯡꯗ ꯆꯪꯕ ꯃꯇꯝꯗ ꯑꯁꯤꯒꯤ ꯗꯨꯔꯒꯥꯁꯦ ꯌꯥꯝꯅ ꯐꯖꯔꯝꯃꯦ꯫ ꯑꯗꯨꯒ ꯃꯁꯥꯗꯁꯨ ꯑꯂꯪꯕ ꯀꯥꯞꯄꯝꯃꯦ, ꯑꯗꯨꯒ ꯃꯄꯥꯟꯗꯁꯨ ꯃꯥꯒꯤ ꯗꯤꯖꯥꯏꯟ, ꯗꯦꯀꯣꯔꯦꯁꯟ ꯇꯧꯔꯤꯕ ꯈꯣꯠꯂꯤꯕ ꯄꯨꯝꯅꯃꯛꯁꯨ ꯑꯂꯪꯕ ꯅꯠꯇ ꯀꯥꯞꯄ ꯅꯠꯇ ꯑꯣꯏꯔꯝꯃꯦ꯫ ꯑꯗꯣ ꯃꯥꯒꯤ ꯗꯨꯔꯒꯥꯒꯤ ꯃꯨꯔꯇꯤꯁꯦ ꯌꯥꯝꯅ ꯐꯖꯔꯝꯃꯦ꯫ ꯑꯗꯨꯒ ꯃꯤꯅꯁꯨ ꯍꯥꯏꯅꯩ ꯌꯥꯝꯅꯁꯨ ꯐꯖꯔꯦ ꯍꯥꯏꯅ ꯑꯁꯤꯁꯤꯅ꯫ ꯑꯗꯣ ꯃꯌꯥꯝ ꯑꯩꯈꯣꯏ ꯍꯧꯖꯤꯛꯁꯦ ꯌꯨꯝꯗ ꯑꯃꯨꯛ ꯍꯜꯂꯅꯤ꯫ ꯑꯗꯣ ꯚꯤꯗꯤꯑꯣꯁꯦ ꯃꯇꯥꯡ ꯑꯁꯤꯗ ꯂꯣꯏꯁꯤꯟꯖꯔꯒꯦ ꯃꯌꯥꯝ꯫